ꯍꯧꯕꯁꯤ ꯍꯧꯖꯤꯛꯀꯤ ꯇꯧꯗ꯭ꯔꯗꯤ ꯃꯣꯏꯗꯤ ꯑꯩꯒꯤ ꯃꯤꯡ ꯅꯣꯡꯊꯣꯝꯕꯝ ꯔꯨꯄꯆꯟꯗ꯭ꯔ, ꯄ꯭ꯔꯦꯁꯤꯗꯦꯟ ꯌꯨꯅꯥꯏꯇꯦꯠ ꯄꯤꯄꯜ ꯐ꯭ꯔꯟꯠ UPF ꯃꯅꯤꯄꯨꯔ꯫ ꯑꯩꯈꯣꯏꯅ ꯉꯁꯤ ꯄꯥꯡꯊꯣꯛꯆꯒꯗꯧꯔꯤꯕ ꯄ꯭ꯔꯦꯁ ꯃꯤꯠꯁꯤꯒꯤ ꯃꯇꯥꯡꯗ ꯃꯌꯥꯝꯗ ꯋꯥꯐꯝ ꯈꯔ ꯊꯝꯖꯒꯦ꯫ ꯑꯩꯈꯣꯏ UPFꯅ ꯆꯍꯤ ꯈꯨꯗꯤꯡꯒꯤ ꯖꯅꯋꯥꯔꯤꯒꯤ ꯇꯥꯡ 9 ꯑꯁꯤ ꯏꯅꯤꯡꯊꯧ ꯆꯤꯡꯂꯦꯟ ꯅꯪꯗ꯭ꯔꯪꯈꯣꯡꯕ ꯃꯍꯥꯔꯥꯖ ꯒꯝꯚꯤꯔ ꯁꯤꯡ ꯂꯩꯈꯤꯗꯕꯒꯤ ꯊꯧꯔꯝ ꯑꯁꯤ ꯅꯦꯁꯅꯦꯜ ꯔꯤꯀꯟꯁꯣꯂꯤꯗꯦꯁꯟ ꯗꯦ ꯍꯥꯏꯗꯨꯅ ꯑꯣꯕꯖꯥꯔꯕ ꯇꯧꯔꯒ ꯂꯥꯛꯏ꯫ ꯑꯗꯨꯕꯨ ꯍꯟꯗꯛꯀꯤ ꯆꯍꯤ 2024 ꯑꯁꯤꯗꯗꯤ ꯍꯧꯗꯨꯅ ꯑꯩꯈꯣꯏꯅ ꯅꯦꯁꯅꯦꯜ ꯔꯤꯀꯟꯁꯣꯂꯤꯗꯦꯁꯟ ꯃꯟ ꯍꯥꯏꯗꯅ ꯑꯩꯈꯣꯏꯅ ꯄꯥꯡꯊꯣꯛꯆꯒꯅꯤ꯫ ꯍꯥꯏꯔꯤꯕ ꯄ꯭ꯔꯣꯒ꯭ꯔꯥꯝ ꯑꯁꯤ ꯗꯤꯁꯦꯝꯕꯔꯒꯤ ꯇꯥꯡ 12ꯗ ꯑꯩꯈꯣꯏ ꯃꯦꯝꯕꯔ 15ꯅ ꯁꯥꯕ ꯇꯤꯝ ꯑꯃꯅ ꯏꯝꯐꯥꯜ ꯊꯥꯗꯣꯛꯑꯒ ꯀꯁꯥꯔꯗ ꯆꯠꯀꯅꯤ꯫ ꯑꯗꯨꯒ ꯅꯣꯡꯉꯥꯟꯕ ꯗꯤꯁꯦꯝꯕꯔꯒꯤ ꯇꯥꯡ 12ꯗ ꯑꯩꯈꯣꯏꯅ ꯀꯁꯥꯔꯒꯤ ꯑꯋꯥꯄꯜꯂꯤꯗ ꯑꯩꯈꯣꯏ ꯄ꯭ꯔꯣꯒ꯭ꯔꯥꯝ ꯑꯃ ꯄꯥꯡꯊꯣꯛꯀꯅꯤ꯫ ꯑꯗꯨꯒ ꯗꯤꯁꯦꯝꯕꯔꯒꯤ ꯇꯥꯡ 12 ꯍꯥꯏꯔꯤꯕ ꯅꯨꯃꯤꯠ ꯑꯁꯤꯗꯅ ꯑꯩꯈꯣꯏꯅ ꯃꯅꯤꯄꯨꯔ ꯂꯦꯚꯤꯒꯤ ꯍꯧꯔꯛꯐꯝ ꯑꯣꯏꯈꯤꯕ ꯃꯅꯤꯄꯨꯔꯁꯤꯡꯅ ꯏꯍꯥꯟ ꯍꯥꯟꯅ ꯀꯁꯥꯔꯗ ꯈꯨꯟꯗꯥꯈꯤꯕ ꯃꯐꯝ ꯆꯟꯗ꯭ꯔꯄꯨꯔ ꯍꯥꯏꯔꯤꯕ ꯃꯐꯝ ꯑꯁꯤꯗꯒꯤ ꯑꯩꯈꯣꯏ ꯃꯅꯤꯄꯨꯔ ꯂꯦꯚꯤ ꯂꯥꯛꯈꯤꯕꯒꯤ ꯃꯐꯝꯅꯤ꯫ ꯍꯥꯏꯔꯤꯕ ꯂꯦꯚꯤꯒꯤ ꯍꯧꯔꯛꯐꯝ ꯑꯁꯤꯗ ꯑꯩꯈꯣꯏ ꯂꯨꯞ ꯃꯔꯤꯅ ꯍꯥꯏꯕꯗꯤ ꯃꯅꯤꯄꯨꯔꯗꯒꯤ ꯂꯨꯞ 2 ꯑꯗꯨꯒ ꯑꯁꯥꯝꯗꯒꯤ ꯂꯨꯞ 2 ꯂꯨꯞꯁꯤꯡ ꯑꯗꯨꯗꯤ ꯃꯅꯤꯄꯨꯔꯗꯒꯤ ꯌꯨꯅꯥꯏꯇꯦꯠ ꯄꯤꯄꯜ ꯐ꯭ꯔꯟꯠ UPF ꯃꯅꯤꯄꯨꯔ ꯑꯃꯗꯤ ꯍꯤꯡꯃꯤꯟꯅꯁꯤ ꯑꯩꯈꯣꯏ ꯍꯥꯏꯔꯤꯕ ꯂꯨꯞ 2 ꯑꯁꯤꯃ, ꯑꯗꯨꯒ ꯑꯁꯥꯝꯗꯒꯤ ꯃꯍꯥꯔꯥꯖ ꯒꯝꯚꯤꯔ ꯁꯤꯡ ꯃꯦꯃꯣꯔꯤꯌꯦꯜ ꯀꯃꯤꯇꯤ ꯆꯟꯗ꯭ꯔꯄꯨꯔ ꯀꯁꯥꯔ ꯑꯁꯥꯝ, ꯑꯗꯨꯒ ꯃꯅꯤꯄꯨꯔꯤ ꯌꯨꯠ ꯐ꯭ꯔꯟꯠ ꯑꯣꯐ ꯑꯁꯥꯝ ꯍꯥꯏꯔꯤꯕ ꯂꯨꯞ 2 ꯄꯨꯜꯂꯒ ꯂꯨꯞ 4ꯁꯤꯅ ꯇꯥꯡ 18ꯒꯤ ꯃꯅꯤꯄꯨꯔ ꯂꯦꯚꯤ ꯍꯧꯔꯛꯐꯝ ꯆꯟꯗ꯭ꯔꯄꯨꯔꯗ ꯑꯩꯈꯣই ꯃꯍꯥꯔꯥꯖ ꯒꯝꯚꯤꯔ ꯁꯤꯡ ꯑꯃꯁꯨꯡ ꯅꯔꯁꯤꯡꯍꯒꯤ ꯃꯤꯇꯝ ꯑꯩꯈꯣꯏ ꯃꯐꯝꯗꯨꯗ ꯍꯥꯡꯇꯣꯛꯑꯒ ꯑꯆꯧꯕ ꯐꯪꯁꯟ ꯑꯃ ꯇꯧꯒꯅꯤ꯫ ꯅꯣꯡꯉꯥꯟꯕꯒ ꯑꯩꯈꯣꯏ ꯗꯤꯁꯦꯝꯕꯔꯒꯤ ꯇꯥꯡ 24ꯗꯅ ꯑꯩꯈꯣꯏ ꯂꯦꯡꯉꯣꯟꯗꯕꯤ ꯄꯥꯠꯇ ꯆꯠꯇꯨꯅ ꯃꯍꯥꯔꯥꯖ ꯒꯝꯚꯤꯔ ꯁꯤꯡ ꯑꯃꯁꯨꯡ ꯅꯔꯁꯤꯡꯍꯅ ꯑꯩꯈꯣꯏ ꯂꯦꯡꯉꯣꯟꯗꯕꯤ ꯄꯥꯠ ꯊꯣꯟꯈꯤꯕꯒꯤ ꯃꯇꯥꯡꯗ ꯑꯩꯈꯣꯏ ꯄ꯭ꯔꯣꯒ꯭ꯔꯥꯝ ꯑꯃ ꯄꯥꯡꯊꯣꯛꯀꯅꯤ꯫ ꯁꯤꯒꯤ ꯃꯇꯨꯡꯗ ꯇꯥꯡ 15ꯗ ꯍꯜꯂꯛꯑꯕ ꯃꯇꯨꯡꯗ ꯑꯩꯈꯣꯏ ꯏꯝꯐꯥꯜꯗ ꯑꯃꯨꯛ ꯍꯜꯂꯛꯑꯒ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯂꯩꯔꯤꯕꯁꯤꯡ ꯑꯁꯤꯗ ꯑꯩꯈꯣꯏ UPFꯀꯤ ꯃꯦꯝꯕꯔꯁꯤꯡꯅ ꯆꯠꯂꯒ ꯑꯩꯈꯣꯏ ꯑꯃꯨꯛ ꯍꯟꯅ ꯈꯨꯟꯗꯥꯔꯔꯣꯏ ꯍꯥꯏꯕꯁꯤꯒꯤ ꯄꯥꯟꯗꯝ ꯊꯝꯗꯨꯅ ꯑꯩꯈꯣꯏ ꯔꯤꯀꯟꯁꯨꯂꯦꯠ ꯇꯧꯅꯅꯕꯒꯤꯗꯃꯛꯇ ꯑꯩꯈꯣꯏꯅ ꯄ꯭ꯔꯣꯒ꯭ꯔꯥꯝ ꯑꯁꯤ ꯃꯊꯪ ꯄꯥꯡꯊꯣꯛꯑꯒ 2025ꯒꯤ ꯖꯅꯋꯥꯔꯤꯒꯤ ꯇꯥꯡ 9 ꯃꯍꯥꯔꯥꯖ ꯒꯝꯚꯤꯔ ꯁꯤꯡ ꯂꯩꯈꯤꯗꯕ ꯅꯨꯃꯤꯠ ꯑꯁꯤꯗ ꯑꯩꯈꯣꯏꯅ ꯄ꯭ꯔꯣꯒ꯭ꯔꯥꯝ ꯑꯁꯤ ꯂꯣꯏꯁꯤꯟꯅꯅꯕ ꯁꯦꯝ ꯁꯥꯔꯤ꯫ ꯍꯥꯏꯔꯤꯕ ꯄ꯭ꯔꯣꯒ꯭ꯔꯥꯝ ꯑꯁꯤ ꯃꯍꯥꯔꯥꯖ ꯒꯝꯚꯤꯔ ꯁꯤꯡꯒꯤ ꯂꯩꯈꯤꯗꯕ 139 ꯁꯨꯕ ꯄ꯭ꯔꯣꯒ꯭ꯔꯥꯝꯅꯤ꯫ ꯄ꯭ꯔꯣꯒ꯭ꯔꯥꯝ ꯑꯁꯤ ꯑꯩꯈꯣꯏꯅ ꯃꯍꯥꯛꯀꯤ ꯃꯤꯇꯝ ꯈꯤꯜꯂꯤꯕ ꯀꯥꯟꯆꯤꯄꯨꯔꯗ ꯂꯣꯏꯁꯤꯟꯒꯦ ꯍꯥꯏꯕꯒꯤ ꯄꯥꯟꯗꯝ ꯊꯝꯖꯔꯤ꯫ ꯃꯔꯝ ꯑꯗꯨꯅ ꯑꯁꯤꯒꯨꯝꯂꯕ ꯄ꯭ꯔꯣꯒ꯭ꯔꯥꯝ ꯑꯁꯤ ꯇꯧꯕ ꯀꯥꯟꯗ ꯑꯩꯈꯣꯏ ꯄꯩꯁꯥꯒꯤ ꯑꯁꯨꯛꯀꯤ ꯃꯇꯤꯛ ꯆꯪꯕꯅ ꯃꯔꯝ ꯑꯣꯏꯗꯨꯅ ꯉꯁꯤ ꯂꯩꯕꯥꯛ ꯑꯁꯤ ꯂꯩꯕꯤꯔꯤꯕ ꯄꯨꯛꯆꯦꯜ ꯆꯥꯎꯔꯕ ꯆꯥꯎꯔꯕꯤꯁꯤꯡꯅ ꯑꯩꯈꯣꯏ UPFꯀꯤ GPay ꯅꯝꯕꯔꯗ ꯑꯩꯈꯣই ꯑꯉꯝꯕ ꯃꯇꯦꯡ ꯄꯥꯡꯕꯤꯌꯨ ꯍꯥꯏꯗꯅ ꯃꯌꯥꯝꯗ ꯊꯝꯖꯒꯦ ꯍꯥꯏꯗꯅ ꯑꯩꯈꯣꯏ ꯉꯁꯤ ꯄ꯭ꯔꯦꯁ ꯃꯤꯠꯁꯤ ꯀꯧꯖꯕꯅꯤ ꯍꯥꯏꯕ ꯋꯥꯐꯝ ꯊꯝꯖꯔꯤ꯫